ꯄꯥꯄꯥꯖꯤꯒꯤ ꯆꯦꯅꯦꯜꯗꯕꯨ ꯁꯕꯁꯀ꯭ꯔꯥꯏꯕ ꯇꯧꯕꯤꯌꯨ, ꯄ꯭ꯂꯤꯖ, ꯄ꯭ꯂꯤꯖ, ꯄ꯭ꯂꯤꯖ꯫ ꯄꯥꯈꯪ ꯃꯆꯥ ꯃꯌꯥꯝꯗ ꯌꯥꯝ ꯅꯨꯡꯉꯥꯏꯕ ꯋꯥꯔꯤ ꯑꯃ ꯂꯤꯒꯦꯀꯣ꯫ ꯍꯪꯉꯣꯏꯒꯅꯦ ꯊꯔꯣꯒ ꯅꯨꯡꯁꯤꯅꯕꯒꯤ ꯋꯥꯔꯤ ꯑꯃ ꯂꯩ꯫ ꯊꯔꯣꯁꯤꯅ ꯏꯁꯤꯡ ꯃꯅꯨꯡꯗ ꯂꯩꯔꯤꯉꯩꯗ ꯍꯪꯉꯣꯏꯁꯤꯅꯅꯦ ꯌꯥꯝ ꯅꯨꯡꯁꯤꯕ꯫ ꯏꯁꯤꯡ ꯃꯊꯛꯇ ꯐꯥꯎꯒꯠꯇ꯭ꯔꯤꯀꯣ ꯊꯔꯣꯁꯦ꯫ ꯑꯁ, ꯀꯣꯟꯕꯨ ꯀꯣꯟꯖꯕꯅꯦ, ꯆꯤꯛꯄꯨ ꯆꯤꯛꯆꯕꯅꯦ, ꯃꯥ ꯈꯜꯂꯤꯕꯅꯤ, ꯄ꯭ꯔꯤꯊꯤꯕꯤꯁꯤꯗ ꯑꯩꯈꯣꯏ ꯑꯅꯤꯒꯤ ꯅꯨꯡꯁꯤꯅꯕꯁꯤꯕꯨ ꯔꯣꯃꯤꯌꯣ ꯖꯨꯂꯤꯌꯠꯀꯨꯝꯕꯅꯤ, ꯂꯩꯔꯝꯃꯔꯣꯏ ꯀꯥꯏ꯫ ꯊꯔꯣꯗꯨꯗꯤ ꯁꯨꯝ ꯋꯥꯡꯈꯠꯂꯛꯏꯝꯗꯣ꯫ ꯏꯁꯤꯡ ꯃꯊꯛꯇ ꯊꯣꯏ ꯂꯥꯡꯈꯠꯈꯤꯕꯁꯦ, ꯁꯤꯗꯗꯤ ꯍꯪꯉꯣꯏꯒ ꯊꯔꯣꯒ ꯄꯥꯎ ꯐꯥꯎꯅꯗ꯭ꯔꯦ, ꯇꯔꯥ ꯇꯠꯂꯦ꯫ ꯊꯔꯣꯁꯤꯁꯨ ꯀꯌꯥꯝ ꯁꯥꯊꯤ꯫ ꯏꯁꯤꯡ ꯃꯅꯨꯡꯗ ꯂꯩꯔꯤꯉꯩ ꯁꯨꯃꯥꯏ ꯁꯨꯝ ꯂꯩꯔꯝꯃꯤ, ꯃꯊꯛ ꯂꯩꯒꯗꯤ ꯐꯖꯅ ꯁꯛꯀꯥꯏꯔꯦ꯫ ꯂꯩꯍꯤꯒꯁꯦ ꯄꯤꯛ ꯆꯣꯜꯂ ꯃꯅꯝꯒ ꯌꯥꯎꯔꯅꯀꯣ꯫ ꯍꯪꯉꯣꯏꯁꯤꯅꯗꯤ ꯋꯥꯔꯤ ꯁꯥꯕꯁꯨ ꯐꯪꯗ꯭ꯔꯦ, ꯂꯩꯍꯤꯁꯨ ꯐꯪꯗ꯭ꯔꯦ, ꯃꯅꯥꯗ ꯆꯤꯛꯆꯕꯁꯨ ꯐꯪꯗ꯭ꯔꯦ, ꯃꯈꯥꯗ ꯈ꯭ꯔꯣꯛ ꯈ꯭ꯔꯣꯛ ꯈꯣꯠꯂꯒ ꯂꯩꯔꯦ꯫ ꯇꯥꯟꯖꯥꯗꯨꯗ ꯆꯤꯡꯖꯥꯎ ꯅꯥꯄꯣꯝꯗ ꯌꯥꯔꯦꯛꯄ ꯈꯣꯏꯃꯨ ꯈ꯭ꯋꯥꯡꯖꯤꯡꯕ ꯁꯨꯝ ꯆꯥꯎꯕ ꯃꯈ꯭ꯋꯥꯡꯒ ꯆꯦꯡꯕꯗꯨ ꯄꯥꯏꯔꯒ ꯂꯩꯍꯤꯁꯦ ꯑꯌꯨꯛ ꯉꯟꯇꯥꯗꯒꯤ ꯂꯧꯕꯁꯤꯅ ꯁꯃꯁꯣꯟꯒ ꯇꯧꯗꯅ ꯅꯩꯗꯅ ꯇꯨꯝꯗꯅ ꯃꯀꯣꯛꯀꯁꯦ ꯂꯩꯍꯤ ꯉꯥꯛꯇ ꯇꯩꯗꯅꯀꯣ, ꯅꯨꯡꯗꯥꯡ ꯋꯥꯏꯔꯝ ꯅꯣꯛꯐꯦꯠ ꯅꯣꯛꯐꯦꯠ ꯇꯧꯔ ꯄꯥꯏꯈꯤꯗꯨ ꯎꯔꯒ ꯍꯪꯉꯣꯏꯗꯨꯅ ꯀꯞꯄꯦꯕ꯫ ꯁꯦ ꯀꯔꯤꯒꯤꯅꯣ? ꯉꯟꯅ ꯅꯨꯡꯁꯤꯅꯔꯨꯕꯩꯅꯦꯕ, ꯍꯪꯉꯣꯏꯅ ꯄꯪꯕꯩꯅꯦꯕ꯫ ꯀ꯭ꯂꯥꯁ 12 ꯐꯥꯎꯒꯗꯤꯅꯦ ꯅꯨꯄꯤꯒ ꯀꯣꯏ ꯌꯥꯗꯦ, ꯍꯪꯉꯣꯏ ꯇꯥꯗꯣꯏꯕ꯫ ꯉꯁꯥꯏ ꯅꯪꯅ ꯊꯔꯣꯁꯤ ꯅꯨꯡꯁꯤꯔꯦ ꯀꯥꯏꯅ ꯇꯧꯔꯨꯕꯗꯣ, ꯅꯪꯅ 12 ꯇꯝꯕ ꯑꯗꯨꯋꯥꯏꯗ ꯑꯗꯨꯝ ꯆꯠꯈ꯭ꯔꯅꯤ ꯃꯥꯗꯤꯀꯣ꯫ ꯑꯗ ꯅꯪꯅ ꯍꯪꯉꯣꯏ ꯑꯣꯏꯗꯅ ꯅꯤꯡꯕ ꯀꯥꯏꯔꯕꯅꯤꯅ ꯌꯨ ꯅꯝꯊꯤꯒꯗꯣ ꯈꯔ ꯈꯔ ꯊꯛꯇꯅ, ꯍꯥ, ꯏꯃꯥ ꯀꯥꯏꯅ ꯇꯧ ꯂꯩꯕꯗꯨꯅꯒꯗꯤ ꯌꯥꯔꯣꯏꯕ꯫ ꯑꯗꯒꯤ ꯂꯩꯁꯥꯕꯤꯁꯤꯡꯒꯤ ꯇꯤꯞꯁ ꯑꯃꯒ ꯄꯤꯒꯦꯀꯣ ꯑꯩ꯫ ꯂꯩꯁꯤ ꯌꯥꯝ ꯈꯠꯂꯦꯕ꯫ ꯂꯩꯒꯤ ꯂꯩꯔꯤꯛꯁꯤ ꯀꯗꯥꯏꯗ ꯌꯥꯎꯒꯦꯗ, ꯂꯩꯍꯤ ꯈꯥꯎ ꯍꯥꯏꯅ ꯑꯃ ꯂꯩꯔꯤ, ꯑꯣꯚꯨꯜꯁ ꯍꯥꯏꯗꯣ꯫ ꯂꯩꯍꯤ ꯈꯥꯎꯗ ꯌꯥꯎꯕ ꯂꯩꯔꯤꯛꯁꯦ, ꯂꯩꯁꯤꯡꯁꯤꯅ ꯅꯨꯡꯁꯤꯠꯀ ꯁꯤꯠꯂ ꯈꯔ ꯍꯥꯏꯕꯁꯤꯗꯀꯣ, ꯌꯥꯝ ꯅꯤꯛꯑꯦꯕꯀꯣ꯫ ꯑꯗꯨꯅ ꯅꯣꯏ ꯑꯩꯈꯣꯏ ꯃꯩꯇꯩ ꯃꯆꯥ ꯌꯥꯝ ꯅꯤꯛꯈꯠꯂꯦ ꯍꯧꯖꯤꯛꯁꯦꯀꯣ꯫ ꯑꯩꯅ ꯍꯟꯗꯛ ꯆꯠꯄꯗꯨꯗ ꯖꯒꯣꯏ ꯁꯥ ꯃꯌꯥꯝꯗꯣ ꯅꯤꯛꯇꯕ ꯑꯝꯇ ꯌꯥꯎꯗ꯭ꯔꯦ꯫ ꯅꯤꯛꯄꯨ ꯅꯤꯛꯑꯕ ꯂꯣꯏ ꯇꯥꯍꯧꯔꯗꯧꯅꯤ, ꯀꯥꯎꯕꯤꯔꯅꯨ꯫ ꯌꯥꯝꯅ ꯅꯤꯛꯑꯕ ꯂꯣꯏ ꯇꯥꯍꯧꯔꯗꯧꯅꯤ꯫ ꯇꯥꯍꯧꯕ ꯍꯥꯏꯁꯦ ꯅꯤꯛꯄꯗ ꯇꯥꯏ ꯅꯠꯇ꯭ꯔꯣ? ꯇꯥꯡꯉ ꯇꯥꯡꯉꯕ ꯂꯟ ꯊꯨꯝ ꯄꯣꯠ ꯆꯩ ꯂꯣꯏ ꯅꯤꯛꯄꯨ ꯅꯤꯛꯑꯗꯤ ꯂꯣꯏ ꯇꯥꯍꯧꯔꯗꯧꯅꯤ꯫ ꯃꯩꯇꯩꯗꯤ ꯅꯤꯛꯇꯕꯅꯤ꯫ ꯑꯩꯈꯣꯏꯒꯤ ꯖꯒꯣꯏꯗꯤ ꯈꯣꯡꯕ ꯋꯥꯡ ꯊꯥꯡꯒꯠꯇꯕꯅꯤ꯫ ꯑꯗꯨꯅꯤ ꯄ꯭ꯔꯤꯊꯤꯕꯤ ꯃꯤ ꯃꯌꯥꯝ ꯉꯥꯎꯔꯤꯁꯦ꯫ ꯑꯗꯣ ꯍꯧꯖꯤꯛꯇꯤ ꯈꯝꯕ ꯊꯣꯏꯕꯤ ꯁꯥꯕꯁꯨ, ꯊꯣꯏꯕꯤ ꯁꯥꯕꯗꯕꯨ ꯅꯤꯛꯄꯁꯤꯕꯨ, ꯕꯤꯍꯨ ꯇꯧꯕꯁꯤꯕꯨ ꯀꯅꯥ ꯊꯦꯡꯅꯒꯦꯅꯦ? ꯅꯤꯛꯀꯨꯝꯁꯦ꯫ ꯑꯗꯨꯅ ꯑꯗꯨꯒꯤ ꯂꯩꯍꯤ ꯈꯥꯎꯗꯒꯤ ꯂꯩꯗꯨ ꯂꯧꯊꯣꯛꯑꯦꯗꯅ, ꯂꯩꯅꯥꯗ ꯂꯣꯏ ꯇꯩꯁꯜꯂꯦ꯫ ꯅꯨꯡꯁꯤꯠ ꯁꯤꯜꯂꯛꯄꯗꯨꯗ ꯍꯔꯥꯎꯗꯅ ꯃꯁꯥ ꯇꯥꯕꯅꯤ ꯀꯩꯅꯣ꯫ ꯂꯩꯍꯤ ꯈꯥꯎꯗ ꯆꯦꯛꯁꯤꯟꯅ ꯊꯝꯒꯗꯕ ꯂꯩꯍꯤꯗꯨ ꯂꯩꯅꯥꯗ ꯂꯣꯏ ꯇꯩꯁꯜꯂꯗꯤ ꯍꯌꯦꯡꯈꯣꯏ ꯃꯃꯩ ꯇꯠꯄꯋꯣ, ꯃꯁꯥ ꯁꯦꯒꯥꯏꯕꯋꯣ, ꯃꯀꯣꯛ ꯃꯔꯥꯡ ꯃꯔꯥꯡ ꯄꯛꯄꯋꯣ, ꯑꯗꯨꯅ ꯂꯩꯍꯤ ꯑꯗꯨꯝ ꯆꯨꯞꯄꯦꯅꯦꯀꯣ꯫ ꯂꯥꯏꯕꯛ ꯐꯕ ꯅꯠꯇꯦ꯫ ꯂꯥꯏꯕꯛ ꯐꯒꯦꯗꯤꯅꯦ, ꯈ꯭ꯋꯥꯏꯗꯒꯤ ꯋꯥꯡꯅ ꯁꯥꯠꯀꯗꯕ ꯈꯣꯏꯃꯨ ꯑꯋꯥꯡꯕ ꯑꯆꯧꯕ ꯄꯥꯏꯔꯛꯅꯕ꯫ ꯆꯤꯡꯗ ꯁꯥꯠꯄꯤ ꯎ ꯊꯝꯕꯥꯜ ꯒꯥꯏꯁꯦ ꯏꯃꯥꯏ ꯃꯥꯏ꯫ ꯆꯤꯡꯗꯨꯅꯒ ꯋꯥꯡꯕꯅꯦ, ꯎꯗꯨꯅꯒ ꯋꯥꯡꯕꯅꯦ, ꯑꯗꯨꯗ ꯂꯩꯍꯤ ꯆꯨꯞꯄ ꯂꯥꯛꯄ ꯈꯣꯏꯃꯨꯗꯨ ꯁ꯭ꯋꯥꯏ ꯁ꯭ꯋꯥꯏ ꯆꯥꯎꯖꯥꯠꯅꯤ꯫ ꯈꯣꯏꯃꯨ ꯑꯆꯧꯕꯅ ꯃꯃꯨ ꯑꯁꯥꯡꯕꯗꯨ ꯊꯤꯟꯖꯤꯜꯂꯒ ꯂꯩꯍꯤ ꯈꯥꯎꯗꯒꯤ ꯂꯩꯍꯤ ꯂꯧꯖꯈꯤꯁꯅꯨ ꯀꯩꯅꯣ꯫ ꯍꯌꯦꯡ ꯏꯆꯥ ꯏꯁꯨ ꯄꯣꯛꯇꯅ ꯈꯨꯌꯥ ꯇꯣꯠꯁꯤꯟꯅ ꯍꯤꯡꯕꯗ ꯅꯣꯛꯐꯦꯠ ꯅꯣꯛꯐꯦꯠ ꯇꯧꯔ ꯀꯥꯔꯒꯤ ꯑꯣꯏꯗ ꯉꯥꯟꯊꯣꯏꯔꯒ ꯑꯗꯨꯝ ꯂꯩꯔꯅꯤ ꯀꯩꯅꯣ꯫ ꯑꯗꯨꯅ ꯂꯩꯍꯤ ꯇꯩꯁꯟꯕ ꯌꯥꯗꯦꯀꯣ, ꯄ꯭ꯂꯤꯖ꯫ ꯀ꯭ꯂꯥꯁ 10, 11, 12 ꯇꯝꯕ ꯑꯉꯥꯡ ꯀꯅꯥꯝꯇ ꯀꯣꯏꯕ ꯌꯥꯔꯣꯏ, ꯍꯪꯉꯣꯏ ꯑꯣꯟꯖꯅꯤ꯫ ꯁꯤꯃ꯫ ꯑꯗꯒꯤ ꯑꯩꯅ ꯈꯜꯂꯤꯁꯦ, ꯅꯣꯏꯅ ꯅꯣꯏꯒꯤ ꯆꯣꯏꯁꯁꯤ ꯂꯩꯕ ꯀꯥꯟꯗ, ꯉꯁꯥꯏ ꯑꯩꯅ ꯍꯥꯏꯕꯗꯣ, ꯅꯁꯥꯒꯤ ꯄꯔꯁꯣꯅꯦꯜ ꯆꯣꯏꯁꯁꯤ ꯐꯖꯅ ꯂꯩꯔꯛꯄ ꯀꯥꯟꯗꯅꯦ, ꯍꯧꯖꯤꯛꯀꯤ ꯅꯪꯒꯤ ꯄꯔꯁꯣꯅꯦꯜ ꯐꯤꯂꯣꯁꯣꯐꯤꯁꯤꯅ ꯒꯥꯏꯗ ꯇꯧꯔ ꯄꯨꯈꯤꯗꯣꯏꯅꯦꯕ꯫ ꯑꯗꯗꯤ ꯅꯪꯒꯤ ꯄꯔꯁꯣꯅꯦꯜ ꯆꯣꯏꯁ ꯃꯌꯥꯝꯁꯦ ꯑꯔꯥꯟꯕ ꯀꯌꯥ ꯌꯥꯎꯔꯔꯣꯏꯕ꯫ ꯃꯤꯑꯣꯏꯕꯅꯤ, ꯂꯥꯟꯗꯕ ꯌꯥꯎꯔꯣꯏ, ꯃꯁꯤꯡ ꯌꯥꯝ ꯍꯟꯊꯔꯛꯀꯅꯤꯀꯣ꯫ ꯑꯗꯨꯅ ꯅꯪꯒꯤ ꯃꯇꯤꯛ ꯆꯥꯕꯒꯤ ꯃꯒꯨꯟ ꯃꯤ ꯑꯃ ꯑꯣꯏꯅꯕ ꯍꯣꯠꯅꯕꯗ ꯑꯉꯛꯄꯗ ꯀꯥꯟꯅꯕ ꯑꯃ ꯑꯣꯏꯔꯅꯤ꯫ ꯑꯗꯨꯅ ꯑꯗꯨꯒ ꯂꯣꯏꯅ ꯂꯣꯏꯅꯅ ꯅꯣꯏꯅ ꯀ꯭ꯂꯥꯁ 10, 9, 10, 11, 12 ꯇꯝꯃꯗꯤꯅꯦ, ꯅꯝꯕꯔ 1, ꯑꯩꯒꯤ ꯁꯦꯜꯐ ꯔꯤꯂꯥꯌꯦꯟꯁ, ꯏꯗꯣꯝꯗꯅꯦ ꯃꯤꯈꯥ ꯄꯣꯟꯗꯅ ꯍꯤꯡꯕ ꯉꯝꯅꯕ ꯍꯣꯠꯅꯔꯛꯑꯗꯕꯅꯤ꯫ ꯕꯕꯥ ꯃꯃꯥꯗꯩ ꯁꯦꯜ ꯂꯧꯊꯣꯛꯄꯒꯤ ꯃꯍꯨꯠꯇ ꯃꯣꯏꯒꯤ ꯃꯇꯦꯡ ꯄꯥꯡꯉꯒ ꯁꯦꯟ ꯇꯥꯟꯕ ꯍꯦꯟꯅꯕ, ꯍꯤꯡꯒꯣꯜ ꯀꯣꯏꯕ ꯌꯥꯎꯁꯤꯟꯒꯦꯔꯥ, ꯂꯧꯕꯨꯛ ꯀꯨꯝꯕ ꯌꯥꯎꯁꯤꯟꯒꯦꯔꯥ, ꯐꯤ ꯁꯥꯕ ꯌꯥꯎꯁꯤꯟꯒꯦꯔꯥ, ꯄꯣꯠ ꯆꯩ ꯄꯨꯊꯣꯛꯏꯕꯗꯣ ꯍꯣꯠꯅꯕ ꯇꯥꯔꯦ꯫ ꯃꯔꯝꯗꯤ ꯑꯗꯨꯅ ꯅꯪꯒꯤ ꯂꯥꯏꯔꯤꯛ ꯇꯝꯗꯣꯏꯅꯤ, ꯐꯤꯔꯣꯟ ꯁꯦꯠ ꯆꯥꯗꯣꯏꯅꯤ, ꯅꯠꯇ꯭ꯔꯥ? ꯑꯗꯣ ꯏꯀꯅꯣꯃꯤꯛ ꯁꯦꯜꯐ ꯔꯤꯂꯥꯌꯦꯟꯁꯁꯦ ꯅꯝꯕꯔ 1꯫ ꯁꯤ ꯍꯧꯖꯤꯛ ꯄ꯭ꯔꯤꯊꯤꯕꯤꯒꯤ ꯑꯉꯥꯡ ꯃꯌꯥꯝ ꯃꯀꯣꯛꯇ ꯍꯥꯞꯄꯤꯁꯦ꯫ ꯈ꯭ꯋꯥꯏꯗꯒꯤ ꯂꯥꯏꯔꯤꯛ ꯐꯕꯗ ꯍꯩꯔꯦ ꯍꯥꯏꯔꯤꯕ ꯑꯩꯅ ꯉꯁꯥꯏ ꯍꯥꯏꯖꯈꯤꯕ ꯂꯝ ꯃꯌꯥꯝꯗꯣ, ꯃꯗꯨ ꯂꯣꯏꯅꯃꯛꯁꯤ ꯑꯉꯥꯡꯁꯤꯡꯗ ꯏꯟꯖꯦꯛ ꯇꯧꯔꯤꯁꯦ ꯂꯥꯏꯔꯤꯛ ꯅꯠꯇꯦꯕ, ꯏꯀꯅꯃꯤ, ꯁꯦꯜꯐ ꯔꯤꯂꯥꯌꯟꯁꯁꯤꯅꯦꯕ ꯑꯉꯥꯡꯗ꯫ ꯆꯥꯏꯅꯥꯗ ꯀꯃꯥꯏꯅ ꯇꯧꯏ? ꯀ꯭ꯂꯥꯁ 8, 9 ꯇꯝꯕ ꯑꯉꯥꯡꯁꯦ, ꯅꯨꯄꯥ ꯑꯣꯏꯒꯦꯔꯥ ꯅꯨꯄꯤ ꯑꯣꯏꯒꯦꯔꯥ, ꯃꯁꯥ ꯃꯁꯥꯅꯅꯦ ꯃꯣꯏ ꯍꯧꯖꯤꯛ ꯍꯧꯖꯤꯛ ꯒꯨꯒꯜꯁ ꯐꯥꯒꯗꯤ ꯌꯦꯡꯕꯤꯌꯣꯕ, China is the best education in the world, ꯉꯁꯤ ꯉꯔꯥꯡ ꯊꯣꯛꯑꯕꯅꯦ꯫ ꯀꯃꯥꯏꯅ ꯇꯧꯏ ꯃꯣꯏ ꯑꯉꯥꯡꯁꯦ? ꯍꯋꯥꯏ ꯃꯨꯛꯁꯦ ꯀꯦꯖꯤ 1 ꯂꯧꯔꯦ, ꯁꯒꯣꯜꯍꯋꯥꯏ ꯀꯦꯖꯤ 1 ꯂꯧꯔꯦ, ꯏꯁꯤꯡ ꯇꯤꯡꯉꯦ, ꯄ꯭ꯂꯦꯠ ꯑꯄꯥꯛꯄ ꯑꯃꯗ ꯍꯩꯗꯣꯛꯑꯦ, ꯐꯧꯗꯣꯛꯑꯦ, ꯁꯟꯗꯣꯛꯑꯦ, ꯑꯗꯨꯒ ꯆꯦ ꯃꯌꯥꯝ ꯀꯨꯞꯁꯜꯂꯦ, ꯄ꯭ꯂꯦꯠ ꯑꯃꯅ ꯑꯃꯨꯛ ꯀꯨꯞꯁꯜꯂꯦ, ꯅꯨꯡ ꯑꯆꯧꯕ ꯑꯃ ꯅꯜꯂꯦ꯫ ꯅꯣꯡꯉꯥꯜꯂꯒ ꯑꯌꯨꯛꯇ ꯑꯃꯨꯛ ꯏꯁꯤꯡ ꯈꯔ ꯈꯤꯛꯑꯦ, ꯑꯃꯨꯛ ꯅꯟꯖꯜꯂꯦ꯫ ꯅꯣꯡꯉꯥꯜꯂꯒ ꯑꯃꯨꯛꯁꯨ ꯈꯤꯛꯑꯦ, ꯑꯃꯨꯛ ꯅꯟꯖꯜꯂꯦ꯫ ꯅꯨꯃꯤꯠ ꯍꯨꯝꯅꯤ ꯁꯨꯕꯗ ꯃꯌꯣꯟ ꯁꯨꯝ ꯁꯨꯝ ꯁꯥꯡ ꯆꯣꯡꯉꯦ꯫ ꯀꯛꯊꯠꯂꯒ ꯃꯄꯨꯟ ꯃꯆꯥ ꯃꯆꯥ ꯁꯦꯝꯃꯒ ꯔꯦꯁꯇꯨꯔꯦꯟꯁꯤꯗ ꯁꯂꯥꯗꯀꯤ ꯄꯤꯕꯗ ꯂꯨꯄꯥ 1000 ꯇꯥꯜꯂꯦꯕ꯫ 100ꯈꯛ ꯄꯨꯊꯣꯛꯈꯤꯕꯗꯨꯅ꯫ ꯂꯨꯄꯥ 100ꯒꯤ ꯍꯋꯥꯏ ꯑꯍꯤꯡꯕ ꯈꯔ ꯂꯩꯔꯒ ꯃꯇꯣꯟꯗꯣ ꯑꯗꯨꯃꯥꯏꯅ ꯇꯧꯔꯒ ꯍꯣꯔꯦꯟ ꯁꯂꯥꯗꯇ ꯌꯥꯜꯂꯒ ꯆꯥꯏꯔꯒ ꯍꯥꯞꯅꯅꯕꯒꯤ ꯄꯤꯔꯨꯕꯗ ꯂꯨꯄꯥ 1000 ꯑꯗꯨꯝ ꯇꯥꯜꯂꯦꯕ꯫ ꯑꯗꯣ ꯀꯅꯥꯝꯇ ꯃꯣꯏ ꯗꯤꯄꯦꯟ ꯇꯧꯗꯦ꯫ ꯑꯗꯣ ꯆꯥꯏꯅꯥꯗ ꯅꯨꯄꯥ ꯑꯃꯁꯨ ꯃꯌꯨꯝ ꯄꯥꯟ ꯈꯪꯉꯣꯏ, ꯄꯣꯠ ꯑꯍꯨꯝ ꯂꯩꯇ꯭ꯔꯗꯤ꯫ ꯅꯝꯕꯔ 1, ꯆꯥꯏꯅꯤꯁ ꯂꯩꯁꯥꯕꯤ ꯁꯥꯊꯤꯈ꯭ꯔꯖꯥꯠꯅꯤ꯫ ꯅꯝꯕꯔ 1, ꯅꯨꯄꯤꯗꯨꯒ ꯅꯨꯄꯥꯗꯨꯒ ꯃꯔꯩ ꯌꯦꯠꯅꯕ ꯈꯨꯗꯤꯡꯒꯤꯅꯦ, ꯅꯨꯄꯥꯗꯨꯅ ꯉꯝꯒꯗꯕ, ꯃꯥꯅ ꯍꯦꯟꯅ ꯋꯤꯁꯗꯝ ꯂꯩꯒꯗꯕ, ꯂꯥꯏꯔꯤꯛ ꯍꯩꯒꯗꯕ ꯍꯥꯏꯕꯅꯤ꯫ ꯑꯅꯤꯁꯨꯕꯗ, ꯑꯅꯧꯕ ꯀꯥꯔ ꯑꯃ ꯇꯣꯡꯒꯗꯕ꯫ ꯑꯍꯨꯝꯁꯨꯕꯗ, ꯃꯁꯥꯒꯤ ꯑꯣꯟ ꯐ꯭ꯂꯦꯠ ꯑꯃ ꯂꯩꯒꯗꯕ꯫ ꯑꯗꯨ ꯍꯦꯛ ꯂꯩꯇ꯭ꯔꯕ ꯄꯥꯈꯪꯁꯦ ꯆꯥꯏꯅꯥꯗ ꯃꯌꯨꯝ ꯄꯥꯟ ꯈꯪꯉꯣꯏ꯫ ꯁꯦ ꯆꯥꯏꯅꯥꯅ ꯖꯔ ꯆꯥꯎꯈꯠꯂꯤꯁꯦ, ꯑꯃꯦꯔꯤꯀꯟ ꯁ꯭ꯀꯣꯂꯔ ꯃꯌꯥꯝ ꯔꯤꯁꯔꯆ ꯇꯧꯅꯤ ꯇꯧꯔꯀꯥꯟꯗ ꯃꯣꯏ ꯅꯨꯄꯤ ꯃꯆꯥ ꯑꯃ ꯑꯣꯏ ꯂꯩꯔꯝꯃꯦ꯫ ꯑꯩꯈꯣꯏ ꯅꯨꯄꯤ ꯃꯆꯥꯁꯤꯡꯗꯤ ꯀꯩꯗꯧꯔꯦ? ꯅꯝꯕꯔ 4 ꯆꯥꯕ ꯑꯣꯏꯔꯁꯨ ꯆꯥꯖꯁꯅꯨ, ꯀꯩꯗꯧꯒꯦ, ꯆꯥꯎꯈꯠꯇꯅ ꯆꯥꯔꯤꯅꯤ ꯀꯩꯅꯣ꯫ ꯁꯤ ꯑꯗꯨꯝ ꯂꯣꯏꯔꯦꯅꯦꯀꯣ, ꯁꯤ ꯂꯣꯏꯔꯦꯕ꯫ ꯑꯗꯒꯤꯗꯤ ꯃꯣꯏ ꯃꯄꯥꯗꯨ ꯀꯩꯅꯣ, DCꯅꯤ ꯀꯩꯅꯣ, ꯃꯥ ꯉꯥꯎꯖꯔꯁꯨ ꯉꯥꯎꯖꯔꯁꯨ ꯀꯥꯔꯒꯁꯤ ꯅꯣꯡꯃꯗ ꯑꯣꯟ ꯑꯣꯟ ꯄꯨꯔꯛꯏꯁꯤ ꯎꯗ꯭ꯔꯣ? ꯑꯗꯩꯗꯤ ꯃꯃꯥꯁꯨ ꯃꯄꯥꯁꯨ DC ꯃꯆꯥ ꯃꯆꯥꯅꯦ, ꯊꯣꯛ ꯂꯨꯍꯣꯡꯉꯦ꯫ ꯆꯍꯤ 2ꯃꯨꯛ ꯐꯥꯗꯦ ꯅꯨꯄꯥꯗꯨ ꯁꯤꯔꯒ HIV ꯄꯛꯑꯦ ꯂꯥꯛꯑꯦ꯫ ꯄꯨꯟꯁꯤꯒꯤ ꯃꯤꯠꯇꯒꯤ ꯇꯥꯕ ꯄꯤꯗꯨ ꯑꯗꯨꯝ ꯈꯨꯗꯥꯡ ꯄꯤꯐꯝꯅꯗꯅ ꯂꯩꯌꯦꯕ꯫ ꯀꯔꯤꯒꯤꯅꯣ? ꯆꯥꯏꯅꯥꯒꯤ ꯅꯨꯄꯤ ꯃꯆꯥꯅ ꯅꯨꯄꯥ ꯈꯟꯕ ꯑꯗꯨꯃꯥꯏꯅ ꯈꯟꯕꯒꯤ ꯀꯜꯆꯔ ꯑꯃ ꯂꯥꯛꯑꯗꯤ ꯅꯨꯄꯥ ꯃꯆꯥ ꯃꯌꯥꯝꯁꯦ ꯂꯣꯏ ꯐꯈꯤꯅꯦꯕ꯫ ꯑꯩꯈꯣꯏꯗꯤ ꯌꯨ ꯊꯛꯑꯁꯨ ꯌꯥꯏꯗ ꯍꯥꯏꯔꯗꯤ ꯌꯨ ꯊꯛꯑ ꯑꯗꯨꯝ ꯂꯥꯛ ꯇꯥꯕꯅꯤ꯫ ꯂꯥꯏꯔꯤꯛ ꯍꯩꯇ꯭ꯔꯁꯨ ꯑꯗꯨꯝ ꯌꯥꯏꯗ ꯍꯥꯏꯔꯗꯤ ꯂꯥꯏꯔꯤꯛ ꯍꯩꯇꯕ ꯇꯥꯕꯅꯤ꯫ ꯍꯧꯖꯤꯛꯀꯤ ꯑꯗꯨꯃꯥꯏꯅ ꯁꯤ ꯇꯧꯗꯕ ꯅꯨꯄꯥ ꯌꯥꯔꯣꯏ, ꯁꯤ ꯇꯧꯗꯕ ꯌꯥꯔꯣꯏ, ꯁꯤ ꯂꯩꯇꯕ ꯌꯥꯔꯣꯏ, ꯅꯣꯏ ꯃꯌꯥꯝ ꯃꯥꯟꯅꯅ ꯑꯝꯇꯪ ꯇꯧꯕ꯫ ꯑꯩꯈꯣꯏꯒꯤ ꯁꯤꯡꯒꯜ ꯕꯣꯟꯒꯤ ꯑꯉꯥꯡ ꯅꯨꯄꯥ ꯃꯆꯥ ꯃꯌꯥꯝꯁꯤ ꯂꯣꯏ ꯐꯅꯤ꯫ ꯁꯤ ꯄꯩꯁꯥ ꯇꯤꯡꯕ ꯅꯠꯇꯦ ꯀꯩꯅꯣ, ꯁꯤ ꯋꯥꯈꯜ ꯈꯟꯕꯁꯦ꯫ ꯑꯩꯗꯤ ꯑꯗꯨꯃꯥꯏꯅ ꯇꯧꯖꯩꯁꯦ ꯂꯩꯖꯩ꯫ ꯁꯤꯒꯤ ꯃꯥꯒꯤ ꯁꯦꯜꯐ ꯔꯤꯂꯥꯌꯟꯁ ꯑꯃ ꯂꯩꯔꯁꯤꯀꯣ, number 1꯫ Number 2, self confidence.